ꯅꯪ ꯀꯩꯗꯧꯔꯤꯅꯣ? ꯍꯥ? ꯕꯔꯊꯗꯦ? ꯀꯅꯥꯒꯤ ꯕꯔꯊꯗꯦ? Good boy. ꯑꯁ, ꯁꯛꯇꯤꯃꯥꯟ, ꯁꯛꯇꯤꯃꯥꯟ꯫ ꯑꯩꯈꯣꯏ ꯃꯄꯥ ꯄꯦꯛ ꯇꯧꯈꯤꯗꯣꯔꯦ, ꯃꯥ ꯍꯌꯦꯡ ꯆꯠꯄꯒꯤ꯫ ꯑꯩ ꯋꯥꯈꯜ ꯌꯥꯝ ꯅꯨꯡꯉꯥꯏꯔꯛꯇ꯭ꯔꯦ꯫ ꯑꯩꯁꯨ ꯅꯨꯡꯉꯥꯏꯇ꯭ꯔꯤꯃꯤꯅꯦ꯫ ꯃꯥꯏ ꯄꯦꯛ ꯇꯧꯕꯒꯁꯦ ꯎꯈꯠꯂꯛꯑꯒ ꯀꯞꯅꯤꯡꯉꯦꯀꯣ ꯑꯩ꯫ ꯕ꯭ꯂꯥꯡꯀꯦꯠ, ꯗꯔꯤ, ꯕ꯭ꯂꯥꯡꯀꯦꯠꯁꯦ ꯄꯤꯔꯤꯁꯦ ꯁꯨꯝ ꯑꯥꯗ ꯁꯨꯇꯤ ꯃꯔꯛꯇ ꯐꯪꯒꯗ꯭ꯔꯥ ꯐꯪꯉꯣꯏꯗꯕ ꯈꯪꯗꯕꯅꯤꯅ ꯁꯨꯝ ꯏꯪꯊꯝꯊꯥꯒꯤꯁꯨ ꯁꯨꯝ ꯄꯣꯠ ꯄꯨꯔꯦꯕ꯫ ꯃꯥꯏ ꯕꯦꯒꯁꯦ ꯌꯥꯝ ꯇ꯭ꯔꯪꯒ, ꯑꯗꯩꯗꯤ ꯁꯤ ꯕꯦꯒꯁꯤꯝꯁꯨ ꯂꯩꯔꯦ, ꯆꯜꯂꯣꯏꯗꯕ ꯃꯥꯜꯂꯦ꯫ ꯁꯦ ꯕ꯭ꯂꯥꯡꯀꯦꯠ ꯂꯩꯔꯦ꯫ ꯁꯦ ꯃꯥꯒꯤ ꯑꯥꯎꯠꯗ꯭ꯔꯦꯁ, ꯑꯥꯎꯠꯗ꯭ꯔꯦꯁ ꯅꯠꯇꯁꯨ ꯌꯥꯝꯃꯦ꯫ ꯁꯣꯛꯁ, ꯃꯥꯒꯤ ꯀꯥꯡꯍꯟ, ꯑꯗꯣ ꯇꯥꯋꯦꯜ ꯑꯃ ꯄꯤꯔꯦ꯫ ꯈꯨꯗꯝ ꯃꯇꯦꯛ ꯑꯍꯨꯝꯈꯛ꯫ ꯈꯨꯗꯝ ꯃꯇꯦꯛ ꯑꯍꯨꯝ ꯃꯉꯥ꯫ ꯃꯥꯒꯤ ꯗ꯭ꯔꯦꯁ꯫ ꯁꯤꯁꯦ ꯂꯧꯔꯁꯤ꯫ ꯃꯔꯨ ꯑꯣꯏꯕ ꯄꯣꯠꯁꯦ꯫ ꯑꯣ, ꯑꯩ ꯐꯥꯏꯜ ꯄꯤꯔꯛꯇꯦ, ꯐꯥꯏꯜꯗꯣ꯫ ꯐꯥꯏꯜ꯫ ꯀꯥꯡꯍꯟ꯫ ꯃꯣꯟꯁꯨ ꯄꯤꯅꯤ꯫ ꯑꯩꯅ ꯃꯣꯟꯁꯦ ꯇꯨꯔ ꯇꯨꯔ ꯊꯝꯃꯤ ꯍꯦꯜꯂꯁꯨ ꯁꯨꯝ ꯃꯣꯟꯁꯦ ꯀꯩꯅꯣ ꯋꯥꯠꯂꯗꯤ ꯅꯨꯡꯉꯥꯏꯇꯦꯅ ꯃꯣꯟ ꯇꯨꯕꯅꯦꯕ꯫ ꯑꯗꯣ ꯃꯥ ꯑꯃꯈꯛ ꯄꯨꯈ꯭ꯔꯒꯦ, ꯄꯨꯔꯦ꯫ ꯑꯗꯨꯏꯗꯤ ꯃꯥꯏ ꯇꯣꯄꯤ ꯂꯩꯔꯦ꯫ ꯑꯁꯤ ꯃꯣꯝꯄꯥꯛ ꯐꯤꯗꯛꯁꯦ ꯑꯍꯨꯝꯒ ꯍꯥꯞꯄꯤꯔꯦ꯫ ꯃꯣꯝꯄꯥꯛ ꯐꯤꯗꯛ ꯑꯍꯨꯝꯈꯛ, ꯑꯗꯩꯗꯤ ꯃꯣꯟ ꯀꯣꯕꯔ ꯑꯅꯤꯈꯛ꯫ ꯑꯗꯣ ꯃꯣꯟ ꯀꯣꯕꯔꯁꯦ ꯋꯥꯠꯂꯁꯨ ꯁꯨꯝ ꯑꯥꯗ ꯂꯩꯔꯨꯔꯣ꯫ ꯑꯗꯩꯗꯤ ꯑꯁꯤꯗ ꯂꯩꯔꯦ ꯃꯥꯒꯤ ꯈꯥꯡꯒ, ꯅꯍꯥꯟꯒꯤ ꯅꯣꯟ ꯁ꯭ꯇꯤꯛꯀꯤ ꯈꯥꯡꯗꯣ ꯃꯥ ꯄꯨꯕ ꯌꯥꯗ꯭ꯔꯦꯕ, ꯍꯥꯏꯗꯤ ꯃꯥ ꯁꯨꯝ ꯑꯅꯩꯕꯗꯣ ꯅꯩꯁꯟꯖꯔꯒꯦꯅ꯫ ꯁꯤꯒꯁꯤ ꯈꯥꯡꯁꯦ, ꯁꯤ ꯈꯥꯡꯁꯦ ꯌꯥꯝ ꯁꯥꯊꯤꯅ ꯀꯨꯏꯔꯕ ꯈꯥꯡꯅꯤ, ꯃꯣꯠꯂꯦ ꯀꯥꯏꯅ ꯅꯣꯛꯅꯕꯤꯔꯛꯀꯅꯣꯕ꯫ ꯀꯩꯅꯣ ꯍꯥꯏꯗꯤ ꯑꯩ ꯂꯥꯛꯇ꯭ꯔꯤꯉꯩ ꯃꯃꯥꯡꯗ ꯃꯥꯅ ꯀꯟꯅꯒ ꯇꯛꯅ ꯐꯦꯡꯖꯈꯤꯗꯕꯗꯣ, ꯆꯨꯁꯟꯈꯤꯕꯗꯨꯅ ꯁꯨꯝ ꯁꯤ ꯈꯔ ꯁꯨꯝ ꯆꯨꯔꯦꯕ꯫ ꯄꯨꯈꯝꯒ ꯈꯥꯡꯒ, ꯑꯗꯩꯗꯤ ꯃꯥꯒꯤ ꯐꯦꯁ ꯋꯥꯁ ꯑꯃ ꯂꯩꯔꯦ, ꯊꯥꯎ, ꯀꯣꯜꯒꯦꯠ, ꯑꯗꯩꯗꯤ ꯈꯥꯕꯩ ꯑꯃ, ꯁꯥꯕꯣꯟ ꯑꯃ, ꯑꯗꯨ ꯍꯦꯡꯒꯔꯗꯨꯁꯨ ꯍꯥꯞꯆꯤꯜꯂꯣ꯫ ꯍꯥꯞꯄꯦ꯫ ꯑꯗꯩ ꯁꯤ ꯁꯥꯕꯣꯟ ꯀꯦꯞꯁꯤꯁꯨ ꯂꯥꯏꯕꯣꯏ ꯅꯜꯂꯨꯆꯣ, ꯑꯅꯥ ꯑꯌꯦꯛ ꯌꯥꯎꯗꯅꯕꯒꯤ꯫ ꯁꯤ ꯌꯥꯔꯣꯏ, ꯇꯦꯟꯅ ꯆꯜꯂꯣꯏ ꯃꯥꯜꯂꯦ꯫ ꯇꯥꯔꯦꯅꯦ꯫ ꯁꯤ ꯈꯨꯗꯩꯁꯦ ꯂꯝꯕꯤꯗ ꯑꯃ ꯂꯩꯌꯦ, ꯃꯄꯥꯟ ꯄꯨꯊꯣꯛꯑꯦ꯫ ꯃꯥꯗꯤ ꯍꯔꯥꯎ ꯍꯔꯥꯎꯅꯒ ꯂꯣꯏꯁꯤꯜꯂꯤꯁꯦ ꯌꯦꯡꯉꯨ꯫ ꯑꯩ ꯅꯨꯡꯉꯥꯏ ꯄꯣꯟꯇꯦ ꯈꯪꯕ꯭ꯔꯣ? ꯆꯍꯤ 12, 12, 13 ꯑꯍꯥꯟꯕꯅꯤ ꯊꯕꯛ ꯇꯧꯔꯤ ꯊꯥ 3 4꯫ ꯑꯦꯛꯖꯥꯝ ꯁꯨꯇꯤ ꯂꯥꯛꯀꯅꯤ, ꯑꯦꯛꯖꯥꯝ꯫ ꯀꯅꯥ ꯁꯨꯇꯤꯒ ꯖꯃꯥ ꯌꯧꯔ ꯁꯨꯇꯤꯒ ꯑꯃꯨꯛ ꯊꯝꯃꯔꯣꯏ꯫ ꯑꯩ ꯄꯦꯝꯃ꯫ ꯏꯆꯥ ꯅꯤꯄꯥꯅꯒ ꯀꯤꯁ ꯇꯧꯔꯛꯑꯦ꯫ ꯉꯁꯤꯗꯤ ꯃꯌꯥꯝ ꯈꯔ ꯋꯥꯔꯦ꯫ ꯃꯥꯒꯤ ꯐꯤꯔꯣꯟꯁꯤꯡ ꯄꯨꯅꯕ ꯈꯣꯠꯅꯕ ꯁꯨ ꯆꯥꯝꯕꯒ ꯃꯃꯥꯟꯅꯕ ꯑꯃꯁꯨ ꯆꯥꯛ ꯀꯧꯗꯣꯏꯅꯦꯕ꯫ ꯃꯥꯏ ꯃꯃꯥꯟꯅꯕꯗꯣ ꯍꯥꯏꯗꯤ ꯃꯃꯥꯟꯅꯕꯗꯤ ꯃꯌꯥꯝꯅꯤꯗ, ꯑꯗꯨꯏꯁꯨ ꯆꯥꯛ ꯀꯧꯔꯤꯁꯦ ꯃꯥꯒꯅ ꯈꯔ ꯀ꯭ꯂꯣꯁ ꯑꯣꯏꯕꯅꯦ꯫ ꯃꯄꯥꯅ ꯉꯁꯤ ꯁꯨꯝ ꯂꯣꯏꯔꯝꯃꯤꯅ ꯆꯥꯛ ꯆꯥꯃꯤꯟꯅꯔꯁꯤ, ꯅꯨꯡꯉꯥꯏꯇꯦ ꯍꯥꯏꯅ꯫ ꯃꯥꯁꯨ ꯃꯃꯣꯟ ꯌꯥꯝ ꯅꯨꯡꯉꯥꯏꯇꯦ꯫ ꯑꯗꯣ ꯍꯧꯖꯤꯛ ꯆꯥꯃꯤꯟꯅꯅꯕ ꯇꯧꯔꯤꯅꯤ ꯆꯥꯛ꯫ ꯑꯗꯨꯒꯤ ꯈꯤꯇꯪ ꯁꯤꯜ ꯂꯥꯡꯕꯒ, ꯑꯗꯩꯗꯤ ꯃꯥ ꯆꯠꯄꯒꯤ ꯑꯋꯥꯠ ꯑꯄꯥ ꯀꯩꯀꯩ꯫ ꯋꯥ ꯉꯥꯡ ꯂꯣꯏꯍꯧꯗ꯭ꯔꯦ꯫ ꯒꯤꯐ ꯑꯃꯁꯨ ꯄꯨꯔꯛꯏ, ꯌꯦꯡꯉꯁꯤꯀꯣ꯫ ꯏꯃꯥꯟꯅꯕꯤ ꯁꯤꯝꯄꯨ ꯂꯥꯛꯑꯦ꯫ ꯃꯥꯏ ꯅꯨꯄꯥꯗꯣ ꯗ꯭ꯌꯨꯇꯤ ꯆꯠꯈꯤ, ꯅꯨꯄꯥꯗꯣ ꯍꯜꯂꯛꯇ꯭ꯔꯤ꯫ ꯑꯗꯣ ꯃꯥ ꯒꯤꯐ ꯄꯨꯔꯛꯏꯅꯦ ꯌꯦꯡꯉꯨ꯫ कौन है? ये आपके लिए। ओ। ये राजीव है और ये आप हैं। ये कौन है? ये कौन है? आप हैं। मैं? इसका नाम क्या है? आप। आप। नाम क्या है? आंटी का नाम क्या है, बताओ। दीपाली। बाप रे। और भी ये? ये? कोई नहीं है। और ये? ꯑꯁ, ꯌꯥꯝ ꯐꯖꯕ ꯒꯤꯐ ꯑꯃ ꯐ꯭ꯔꯦꯝꯒ ꯆꯟꯅ ꯄꯨ ꯂꯥꯛꯑꯦ, ꯐꯖꯗ꯭ꯔꯥ? ꯌꯥꯝ ꯐꯖꯅꯒ ꯀꯥꯏ ꯀꯥꯏꯗꯩ ꯄꯨꯊꯣꯛꯑꯒ꯫ ꯑꯗꯣ ꯍꯧꯖꯤꯛꯁꯦ ꯊꯝꯃꯒꯦ, ꯑꯗꯨꯒ ꯆꯥꯛ ꯍꯤꯟꯖꯥꯡ ꯊꯣꯡꯕ ꯍꯧꯔꯒꯦ꯫ ꯃꯣꯏ ꯂꯥꯛꯑꯃꯤꯅ ꯌꯦꯡꯗꯣ ꯕꯤꯔꯌꯥꯅꯤꯒꯤ ꯆꯦꯡ ꯏꯃꯥꯟꯅꯕꯤꯁꯤꯅ ꯊꯣꯡꯗꯣꯏꯅꯤ꯫ ꯑꯗꯨꯅ ꯁꯤ ꯇꯤꯡꯕ ꯃꯊꯧ ꯇꯥꯏ, ꯑꯩ ꯇꯤꯡꯁꯤꯜꯂꯒꯦ꯫ ꯇꯤꯡꯁꯤꯜꯂꯒꯦ ꯁꯤꯁꯦ꯫ ꯕꯤꯔꯌꯥꯅꯤꯒꯤ ꯆꯦꯡꯗꯣ ꯇꯤꯡꯉꯦ꯫ ꯁꯤꯒꯤꯗꯅ ꯆꯤꯀꯟꯒꯤ ꯕꯤꯔꯌꯥꯅꯤꯗꯨꯅ, ꯆꯤꯀꯟ ꯂꯩꯔꯦ꯫ ꯇꯤꯜꯍꯧ, ꯆꯅꯝ, ꯁꯤꯡ꯫ ꯕꯤꯔꯌꯥꯅꯤꯁꯦ ꯑꯩꯈꯣꯏꯗꯤ ꯀꯌꯥꯁꯨ ꯆꯥꯗꯦꯅꯀꯣ, ꯑꯗꯩꯗꯤ ꯑꯩꯁꯨ ꯀꯌꯥ ꯆꯥꯅꯤꯡꯗꯦ, ꯑꯩꯁꯨ ꯍꯩꯅꯗꯦꯕꯅꯦ ꯌꯥꯝꯅ꯫ ꯑꯗꯨꯅ ꯑꯩ ꯊꯣꯡꯁꯨ ꯊꯣꯡꯉꯗꯦ, ꯑꯗꯨꯅ ꯅꯨꯄꯤꯁꯤꯗ ꯊꯣꯡꯍꯜꯂꯤꯅꯦ꯫ ꯑꯍꯥꯟꯕꯗ ꯃꯥ ꯌꯦꯟꯁꯦ ꯍꯥꯟꯅ ꯊꯣꯡꯉꯦ, ꯑꯗꯨꯒ ꯁꯣꯝꯗꯅ ꯔꯥꯏꯁ ꯀꯨꯀꯔꯗ ꯑꯩꯅ ꯆꯥꯛ ꯊꯣꯡꯈ꯭ꯔꯦꯕ꯫ ꯃꯥꯅ ꯆꯥꯛ ꯊꯣꯡꯉꯣ ꯍꯥꯏꯅ, ꯑꯗꯨ ꯆꯥꯛ ꯃꯊꯛꯇ ꯍꯥꯞꯆꯤꯟꯗꯣꯏꯔꯥ ꯈꯪꯗꯦ ꯑꯩꯁꯨ꯫ ꯑꯗꯣ ꯃꯥꯅ ꯊꯣꯡꯕꯤꯈ꯭ꯔꯦ, ꯂꯣꯏꯔꯒ ꯌꯦꯡꯃꯤꯟꯅꯔꯁꯤ꯫ ꯑꯩꯈꯣꯏꯒꯤ ꯕꯤꯔꯌꯥꯅꯤ ꯂꯣꯏꯔꯦ꯫ ꯕꯤꯔꯌꯥꯅꯤ ꯊꯣꯡꯕꯗ ꯊꯦꯡꯃꯟꯗꯅ ꯃꯇꯝ ꯌꯥꯝ ꯆꯪꯉꯦ꯫ ꯑꯗꯨꯅ ꯄꯥꯄꯔꯒ ꯔꯥꯏꯇꯥꯒ ꯁꯂꯥꯗꯀ ꯑꯗꯩꯗꯤ ꯀꯩꯅꯣ, ꯕꯤꯔꯌꯥꯅꯤꯒꯇ ꯂꯣꯏꯔꯦ꯫ ꯃꯌꯥꯝ ꯐꯝꯅꯔꯅꯤ, ꯆꯥꯔꯅꯤ꯫ ꯆꯥꯛ ꯆꯥꯃꯤꯟꯅꯕ ꯂꯣꯏꯔꯦ꯫ ꯑꯗꯨꯒ ꯍꯧꯖꯤꯛ ꯆꯥꯛ ꯆꯥ ꯂꯣꯏꯔꯒ ꯑꯥꯏꯁ ꯀ꯭ꯔꯤꯝ ꯆꯥꯃꯤꯟꯅꯔꯅꯤ꯫ नहीं, मोए में जो रिएक्शन आता है ना बात करने का, बड़ा हंसी आता है। हाँ, दे रहे, मम्मा दे रही है। प्रदीप भैया का ऐसे से, मतलब, आराम से बोलते हैं, आइसक्रीम। प्यार से बोलते हैं, लेकिन ऐसे से बात बोलते हैं, हंसी आता है। ये तो हंसते नहीं। भाई के दे दो। माही, चलो, इधर बैठो, इधर बैठो। ये मेरा भाई को दे दो। आंटी लाके दे रही है। हाय बोलिए माहिर, तो हाय बोलिए। स्पून रखिए। ꯀꯔꯝꯕ ꯃꯇꯝ ꯐꯪꯒꯗꯣꯏꯅꯣ ꯈꯪꯗꯦ ꯏꯃꯥꯟꯅꯕꯁꯦ꯫ पता नहीं इसका मीनिंग है, दोबारा कब मिलेगा पता नहीं। ꯌꯥꯝ ꯐꯩ, ꯌꯥꯝ ꯋꯥꯔꯦ, ꯋꯥꯔꯦ ꯃꯌꯥꯝ, ꯊꯦꯡꯕꯅ ꯂꯣꯏꯔꯦ꯫ ꯄꯨꯡ 12 ꯇꯥꯔꯦ꯫ ꯐꯦꯃꯤꯂꯤꯗꯨꯁꯨ ꯆꯠꯈ꯭ꯔꯦ꯫ ꯆꯥꯛ ꯆꯥ ꯂꯣꯏꯔꯒ ꯌꯥꯝ ꯍꯥꯎꯈ꯭ꯔꯦ꯫ ꯕꯤꯔꯌꯥꯅꯤꯁꯨ, ꯁꯂꯥꯗꯁꯨ, ꯑꯗꯩꯗꯤ ꯀꯩꯅꯣ, ꯔꯥꯏꯇꯥꯗꯨꯁꯨ ꯌꯥꯝ ꯍꯥꯎꯈ꯭ꯔꯦ꯫ ꯑꯗꯩꯗꯤ ꯆꯥ ꯂꯣꯏꯔꯒ ꯁꯤꯗ ꯁꯥꯕꯅꯤꯅ ꯑꯥꯏꯁ ꯀ꯭ꯔꯤꯝꯗꯨꯁꯨ ꯈꯔ ꯈꯔ ꯄꯤꯖꯔꯃꯤꯅ ꯀꯩꯅꯣ ꯇꯧꯔꯦ, ꯍꯥꯎꯔꯦ꯫ ꯑꯗꯨꯗꯤ ꯈꯔ ꯂꯦꯝꯍꯧꯕꯗꯣ ꯑꯩ ꯆꯥꯔꯅꯤ꯫ ꯑꯗꯣ ꯍꯌꯦꯡꯗꯤ ꯃꯥ ꯑꯃꯨꯛ ꯆꯠꯄꯒꯤ ꯑꯃꯨꯛ ꯂꯥꯡꯉꯅꯤ꯫ ꯑꯗꯨꯅ ꯃꯌꯥꯝ ꯂꯣꯏꯁꯤꯜꯂꯒꯦ꯫ ꯚꯤꯗꯤꯑꯣꯁꯦ ꯌꯥꯝ ꯊꯦꯡꯉꯦ, ꯑꯃꯨꯛ ꯄꯨꯡ 12 ꯇꯥꯗꯣꯔꯦ꯫ ꯕꯥꯏ꯫